ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯦ ꯑꯗꯨꯝ ꯑꯩ ꯕ꯭ꯔꯦꯛꯐꯥꯁꯇꯒꯤ ꯍꯧꯔꯦ꯫ ꯀꯩ ꯀꯩ ꯆꯥꯕꯗꯣ ꯑꯗꯨꯝ ꯌꯦꯡꯃꯤꯟꯅꯔꯁꯤ꯫ ꯑꯩ ꯉꯁꯤ ꯕ꯭ꯔꯦꯛꯐꯥꯁꯁꯦ ꯁꯨꯃꯥꯏꯅ ꯑꯗꯨꯝ ꯆꯅꯥꯁꯦ ꯕꯣꯏꯜ ꯇꯧꯕ ꯆꯅꯥꯅꯤ꯫ ꯁꯤꯒꯩꯁꯤꯒ ꯊꯕꯤ ꯈꯤꯇꯪ ꯁꯣꯏꯖꯤꯜꯂꯦ, ꯑꯗꯨꯒ ꯀꯩꯅꯣꯒ, ꯊꯕꯤꯒ ꯑꯋꯥ ꯐꯗꯤꯒꯣꯝ, ꯃꯣꯔꯣꯛ ꯑꯇꯦꯛꯄ ꯈꯤꯇꯪ ꯍꯥꯞꯄꯦ, ꯑꯗꯨꯒ ꯀꯩꯅꯣ ꯈꯔ ꯍꯥꯞꯄꯦ, ꯒꯥꯖꯔ ꯃꯆꯦꯠ ꯃꯆꯥ ꯑꯃꯈꯛꯅꯦ꯫ ꯒꯥꯖꯔꯁꯤꯒ ꯑꯇꯩ ꯀꯔꯤꯝ ꯍꯥꯞꯇꯦ꯫ ꯌꯨꯝ ꯁꯦꯡꯕꯁꯨ ꯀꯨꯏꯔꯛꯇ꯭ꯔꯦ꯫ ꯑꯗꯣ ꯁꯤ ꯑꯆꯥꯊꯥꯎ ꯈꯤꯇꯪ ꯍꯥꯞꯄꯤ, ꯑꯗꯨꯒ ꯁꯤ ꯆꯥꯔꯅꯤ ꯕ꯭ꯔꯦꯛꯐꯥꯁꯀꯤ꯫ ꯑꯗꯨꯒ ꯍꯣꯔꯦꯟ ꯆꯥꯛꯇꯣ ꯂꯟꯆ ꯇꯥꯏꯝꯗ ꯑꯣꯏꯅ ꯆꯥꯛꯇꯣ ꯑꯣꯏꯅ ꯈꯔ ꯆꯥꯅꯦꯕ꯫ ꯑꯗꯨꯅ ꯂꯣꯏꯔꯦ꯫ ꯆꯅꯥꯁꯦ ꯑꯩꯅ ꯁꯥꯍꯟꯕꯅꯤ ꯏꯁꯤꯡ ꯑꯁꯥꯕꯗ ꯑꯃꯨꯛꯀꯅꯦ꯫ ꯁꯤꯒ ꯂꯩꯔꯦ꯫ ꯁꯤꯁꯦ ꯍꯧꯖꯤꯛ ꯆꯥꯔꯅꯤ ꯑꯌꯨꯛꯀꯤ꯫ ꯁꯣꯝ ꯅꯥꯀꯟ ꯁꯪꯉꯗꯤ ꯁꯣꯝ ꯊꯝꯒꯦ꯫ ꯑꯣꯍꯣ, ꯁꯣꯝꯗꯅ ꯀꯩꯅꯣ ꯇꯧꯕ꯫ ꯌꯥꯕꯁꯨ ꯌꯥꯏ꯫ ꯊꯩꯕꯣꯡꯁꯤ ꯌꯦꯡꯉꯨ, ꯈ꯭ꯋꯥꯏꯗꯒꯤ ꯑꯆꯧꯕ ꯑꯃ ꯁꯤꯗ ꯂꯩꯔꯤ꯫ ꯁꯤ ꯈ꯭ꯋꯥꯏꯗꯒꯤ ꯑꯆꯧꯕ ꯊꯩꯕꯣꯡꯅꯤ꯫ ꯁꯤꯁꯦ ꯈꯔ ꯃꯨꯟꯗ꯭ꯔꯤ ꯍꯥꯏꯔꯣ, ꯃꯃꯥ? ꯃꯨꯟꯗ꯭ꯔꯤ, ꯁꯪꯉꯤ꯫ ꯑꯆꯧꯕꯁꯦ? ꯑꯆꯧꯕꯁꯦ ꯈꯔ ꯃꯨꯟꯗ꯭ꯔꯦ꯫ ꯆꯤꯆꯦ ꯍꯣꯏꯗꯤ ꯄꯤꯔꯛꯏꯅꯤ ꯁꯦ ꯕꯣꯟꯇ꯭ꯔꯥꯄꯨꯔꯗꯒꯤ꯫ ꯂꯝ ꯂꯥꯞꯅ ꯂꯥꯛꯄ꯫ ꯑꯦ, ꯁꯤꯗꯤ ꯀꯟꯗꯧꯕ ꯃꯥꯅꯦ꯫ ꯍꯥꯎꯗꯧ ꯃꯥꯜꯂꯤꯅꯦ꯫ ꯁꯤ ꯑꯃ ꯈꯥꯏꯔꯤ, ꯈꯤꯇꯪ ꯀꯩꯅꯣ ꯇꯧꯕ ꯌꯥꯎꯔꯝꯃꯤꯕ꯫ ꯀꯠꯊꯈ꯭ꯔꯖꯥꯠꯅꯤ꯫ ꯀꯩꯅꯣ ꯃꯔꯨ ꯄꯤꯔꯛꯎ, ꯀꯩ ꯀꯣꯟ ꯄꯤꯌꯨꯒꯦ? ꯑꯃ ꯄꯤꯔꯛꯎ, ꯀꯣꯟ꯫ ꯊꯩꯕꯣꯡꯁꯦ ꯀꯟꯕꯗꯤ ꯃꯥꯜꯂꯦ꯫ ꯆꯤꯆꯦꯅ ꯌꯥꯝ ꯍꯥꯎꯋꯦꯅ ꯍꯥꯏꯔꯛꯑꯦꯕ꯫ ꯆꯀꯠꯅꯕꯤꯗ ꯐ꯭ꯔꯤꯖꯇ ꯍꯥꯞꯄꯒ ꯌꯥꯝ ꯍꯥꯎꯋꯦ ꯍꯥꯏ꯫ ꯐ꯭ꯔꯤꯖꯇ ꯍꯥꯞꯄꯒ ꯑꯃꯨꯛ ꯍꯦꯟꯅ ꯍꯥꯎꯋꯦ ꯍꯥꯏ꯫ ꯁꯥꯏꯅꯦ ꯃꯥꯟꯗꯧ꯫ ꯉꯔꯥꯡꯁꯨ ꯅꯣꯡ ꯆꯨꯔꯤꯗꯣ ꯐꯨꯡꯒꯠꯇꯦ ꯇꯧꯏ꯫ ꯍꯥꯏꯗꯤ ꯆꯥꯛꯀꯧ ꯂꯥꯎꯕꯤꯅꯤ꯫ ꯆꯤꯆꯦ ꯍꯣꯏꯒꯤꯁꯦ ꯈꯨꯍꯥꯎ ꯑꯃ ꯑꯣꯏꯔꯦ꯫ ꯍꯥꯎꯕꯅ ꯊꯨꯝꯃꯒ ꯃꯅꯝ ꯅꯨꯡꯁꯤꯅ ꯊꯨꯝꯃꯤ, ꯐꯖꯅ ꯊꯨꯝꯃꯤ꯫ ꯑꯦ, ꯃꯈꯥ ꯇꯥꯈ꯭ꯔꯦ꯫ ꯑꯀꯟꯕꯤꯅꯦꯕ, ꯃꯅꯝ ꯅꯨꯡꯁꯤꯅ ꯍꯥꯎꯋꯤ꯫ ꯁꯤꯁꯨ ꯑꯀꯟꯕꯤꯅꯤꯗꯨ, ꯈ꯭ꯋꯥꯏꯗꯩ ꯑꯆꯧꯕ꯫ ꯆꯤꯡꯊꯣꯛꯄꯒ ꯉꯝꯕꯩ ꯋꯥꯔꯤ ꯂꯩꯇꯦ ꯁꯦ꯫ ꯃꯨꯟꯁꯨ ꯃꯨꯟꯗ꯭ꯔꯤ, ꯈꯤꯇꯪ ꯍꯌꯦꯡ ꯍꯪꯆꯤꯠꯀ ꯃꯨꯟꯒꯗ꯭ꯔꯥ ꯀꯩꯅꯣ꯫ ꯃꯈꯣꯟꯗꯤ ꯈꯔ ꯈꯔ ꯂꯥꯛꯑ ꯃꯥꯜꯂꯦ꯫ ꯌꯥꯝꯃꯦ꯫ ꯃꯔꯨꯁꯨ ꯍꯥꯎꯔꯅꯦꯅ ꯃꯥꯟꯊꯧꯅ ꯍꯥꯏꯔꯤꯕ, ꯈꯨꯊꯨꯝꯅꯅ ꯍꯥꯎꯗꯣꯏꯅꯦꯅ ꯃꯔꯨꯁꯦ꯫ ꯃꯥꯟꯗꯧꯗꯤ ꯃꯔꯨꯗꯤ ꯄꯥꯝꯃꯤꯌꯦ, ꯃꯁꯥꯗꯤ ꯊꯣꯏꯅ ꯄꯥꯝꯖꯗ꯭ꯔꯁꯨ ꯃꯔꯨ ꯐꯖꯅ ꯄꯥꯝꯃꯤ꯫ ꯁꯤꯒꯤꯁꯦ ꯐꯠꯇꯕꯁꯤꯡꯁꯦ ꯂꯧꯊꯣꯛꯑꯒ ꯄꯤꯈꯤꯒꯦ ꯇꯧꯕ꯫ ꯍꯣꯏ, ꯍꯣꯏ꯫ ꯐꯖꯅ ꯂꯩꯔꯦ꯫ ꯆꯤꯆꯦ ꯍꯣꯏ ꯆꯀꯠ ꯅꯥꯎꯕꯤꯁꯦ ꯑꯩ ꯌꯥꯝꯅꯗꯤ ꯂꯧꯔꯦ꯫ ꯑꯗꯣ ꯃꯥꯏ ꯀꯣꯂꯥꯁꯦ ꯆꯥꯎꯋꯤꯗꯣ꯫ ꯃꯔꯤ, ꯃꯉꯥ, ꯇꯔꯨꯛ, ꯇꯔꯨꯛꯈꯛ ꯁꯤꯒ ꯃꯆꯦꯠꯈꯛ ꯂꯩ꯫ ꯇꯔꯨꯛꯈꯛ ꯂꯩꯔꯦ꯫ ꯁꯤ ꯆꯥꯔꯒꯦ꯫ ꯈꯨꯊꯨꯝ ꯑꯃꯅꯤꯅꯦ, ꯃꯅꯝ ꯅꯨꯡꯁꯤꯅ ꯍꯥꯎꯏ꯫ ꯃꯃꯥ, ꯑꯃꯈꯛ ꯈꯥꯏꯈ꯭ꯔꯦ, ꯑꯗꯣ ꯑꯩꯈꯣꯏ ꯅꯦꯇꯣꯜꯂꯗꯁꯨ ꯄꯤꯅꯤ ꯍꯥꯏꯅ ꯑꯃꯈꯛꯇꯣ ꯄꯨꯔꯥ ꯈꯥꯏꯗꯣꯛꯑꯦ꯫ ꯁꯤꯁꯨ ꯆꯥꯎꯋꯦꯕ, ꯑꯆꯧꯕꯅꯤ, ꯈ꯭ꯋꯥꯏꯗꯒꯤ ꯆꯥꯎꯕ ꯑꯃꯁꯨ ꯂꯩꯔꯤ꯫ ꯍꯋꯥꯏ ꯊꯣꯡꯕ ꯑꯃ, ꯑꯥꯂꯨ ꯃꯦꯠꯄ ꯑꯃ, ꯀꯥꯔꯣꯟꯒ ꯆꯅꯥꯒ ꯉꯧꯕ ꯑꯃ ꯂꯩꯔꯦ, ꯊꯕꯤ ꯆꯤꯛꯄ, ꯕꯦꯔꯤ ꯑꯉꯥꯟꯕ, ꯕꯦꯒꯨ꯫ ꯀꯥꯏ ꯌꯣꯡꯆꯥꯛꯅꯣꯗ? ꯍꯋꯥꯏꯒꯤ ꯃꯊꯦꯜꯁꯦ ꯂꯦꯕꯨ ꯑꯗꯨꯝ ꯌꯥꯎꯔꯦ, ꯍꯋꯥꯏ ꯌꯥꯎꯔꯗꯤ꯫ ꯑꯗꯣ ꯈꯥꯃꯦꯟ ꯄꯄꯥꯒꯤ ꯃꯌꯥꯝ ꯄꯨꯝꯅꯃꯛꯁꯨ ꯈꯔ ꯈꯔ ꯍꯥꯞꯄꯦ, ꯑꯃꯃꯝ ꯑꯅꯤ ꯑꯅꯤ꯫ ꯑꯗꯣ ꯆꯥꯕ ꯌꯥꯗꯕ ꯃꯤꯁꯨ ꯌꯥꯎꯔꯤ꯫ ꯑꯩꯈꯣꯏ ꯍꯥꯀꯠꯆꯕꯤ ꯄꯥꯔꯇꯤ ꯈꯔ ꯂꯩꯔꯤ, ꯑꯗꯨꯒꯤ ꯌꯥꯎꯗ꯭ꯔꯦ꯫ ꯑꯗꯨꯒ ꯆꯥꯕ ꯌꯥꯕꯉꯩꯗꯤ ꯌꯥꯎꯔꯅꯤ ꯁꯦ꯫ ꯃꯅꯝ ꯅꯨꯡꯁꯤꯈ꯭ꯔꯖꯥꯠꯅꯤ, ꯄꯨꯔꯥ ꯄꯔꯐ꯭ꯌꯨꯝ ꯑꯗꯨꯃꯥꯏꯅ ꯇꯧꯏꯅꯦ꯫ ꯀꯤꯍꯣꯝ ꯃꯅꯝꯗꯣ ꯇꯥꯕꯗ ꯑꯩꯅ ꯉꯥꯎ꯫ ꯀꯥꯔꯣꯟ ꯕꯖꯥꯔꯁꯦ ꯄꯄꯥ ꯆꯥꯔꯣꯏꯕ, ꯈꯪꯕ? ꯑꯗꯨꯗꯨꯒꯤ ꯁꯤꯁꯦ ꯉꯧꯕꯅꯦꯕ꯫ ꯁꯤꯁꯦ ꯄꯄꯥꯅ ꯑꯉꯧꯕꯁꯦ ꯎꯕꯗ ꯑꯩꯅ ꯊꯣꯛꯂꯛꯏ, ꯑꯗꯨꯒ ꯑꯩꯒꯤ ꯈꯥꯡꯗ ꯉꯧꯔꯤꯗꯨꯒꯤ ꯃꯅꯥꯛꯇ ꯂꯥꯛꯑꯒ ꯁꯦ ꯃꯇꯤꯟ ꯀꯨꯠ ꯀꯨꯠ ꯌꯣꯠꯂꯔꯤꯕ꯫ ꯆꯪꯉꯛꯈꯤꯗ꯭ꯔꯦꯗ, ꯊꯣꯛꯈꯤ ꯍꯧꯖꯤꯛ꯫ ꯂꯥꯛꯑꯅꯤ꯫ ꯄꯄꯥꯁꯦ ꯈꯥꯃꯦꯟ ꯕꯨꯅꯥ ꯌꯥꯝ ꯄꯥꯝꯖꯕꯅꯦꯕ꯫ ꯉꯁꯤꯗꯤ ꯑꯩꯈꯣꯏ ꯁꯅꯥꯁꯨ ꯁ꯭ꯀꯨꯜ ꯀꯥꯕ ꯍꯧꯔꯦ꯫ ꯃꯥꯒꯤꯁꯨ ꯊꯝꯃꯝꯃꯦ ꯀꯥꯔꯣꯟ ꯕꯖꯥꯔꯒ ꯁꯤ ꯈꯥꯃꯦꯟꯁꯤꯁꯨ꯫ ꯑꯗꯣ ꯍꯧꯖꯤꯛ ꯆꯥꯔꯅꯤ꯫ ꯃꯥꯛꯁꯨ ꯑꯣꯐꯤꯁꯇꯒꯤ ꯂꯥꯛꯑꯒꯅꯦ ꯍꯧꯖꯤꯛ ꯆꯥꯃꯤꯟꯅꯔꯅꯤ ꯑꯩꯈꯣꯏ꯫ ꯄꯄꯟꯒ ꯃꯥꯟꯙꯧꯒ ꯀꯀꯥꯒꯁꯤꯒꯤꯁꯨ ꯐꯖꯅ ꯇꯧꯅ ꯊꯝꯃꯦ꯫ ꯁꯤꯒ ꯀꯤꯍꯣꯝ ꯂꯩꯔꯦ, ꯆꯥꯛ ꯇꯣꯛꯑꯒ ꯆꯥꯅꯅꯕꯒꯤ꯫ ꯃꯅꯝ ꯈꯨꯅꯨꯡꯁꯤ ꯑꯃ ꯀꯤꯍꯣꯝꯁꯦ꯫ ꯑꯥ ꯌꯧ ꯁꯥꯠꯂꯦ ꯃꯥꯏ ꯃꯅꯝꯁꯦ ꯅꯨꯡꯁꯤꯃꯟꯈꯤꯅ꯫ ꯑꯗꯣ ꯑꯩꯗꯣ ꯆꯥꯕ ꯌꯥꯗꯦꯅ, ꯆꯥꯕ ꯌꯥꯗꯕꯅꯤꯅ ꯆꯥꯔꯔꯣꯏ꯫ ꯁꯤ ꯃꯌꯥꯝꯒꯤ ꯆꯥꯛ ꯇꯣꯛꯑ ꯆꯥꯅꯕꯒꯤꯅꯤ꯫ ꯄꯄꯥ ꯂꯥꯛꯑꯒ ꯍꯧꯈꯔꯦ꯫ ꯍꯋꯥꯏ ꯆꯥꯛꯁꯨ ꯌꯥꯎꯔꯦ꯫ ꯆꯥꯎ, ꯆꯥꯎ꯫ ꯈꯥꯃꯦꯟ꯫ ꯈꯥꯃꯦꯟꯗꯣ ꯍꯥꯎꯕ ꯌꯦꯡꯉꯨꯅꯦ꯫ ꯃꯁꯛ ꯊꯤꯔꯁꯨ ꯍꯥꯎꯕ꯭ꯔꯣ? ꯍꯥꯎꯔꯦ, ꯍꯥꯎꯔꯦ꯫ ꯈꯥꯃꯦꯟ ꯍꯥꯎꯔꯦ ꯍꯥꯏꯈ꯭ꯔꯦ꯫ ꯌꯥꯔꯦ꯫ ꯃꯃꯥꯒꯤ ꯊꯨꯝꯁꯦ ꯁꯤꯒ ꯂꯩꯔꯦꯁꯦ꯫ ꯁꯤ ꯊꯨꯝꯁꯦ, ꯃꯃꯥꯁꯦ ꯃꯆꯤꯗ ꯊꯨꯝ ꯌꯥꯝ ꯆꯥꯒꯜꯂꯦꯕ, ꯊꯨꯝ ꯈꯔ ꯅꯝꯅ ꯆꯥꯖꯕ꯫ ꯍꯤꯃꯥꯂꯌꯥꯒꯤ ꯔꯣꯛ ꯁꯣꯜꯠꯁꯦ ꯁꯤꯁꯦ꯫ ꯑꯗꯨ ꯁꯤꯁꯦ ꯆꯥꯔꯗꯤ ꯌꯥꯝ ꯁꯣꯛꯄꯗꯣ ꯑꯃꯗꯨꯒ ꯑꯩꯒꯤꯗꯤ ꯁꯤꯅ ꯁꯣꯛꯇꯦꯕꯀꯣ꯫ ꯑꯩꯈꯣꯏ ꯆꯥꯟꯅꯗꯣꯔꯦ꯫ ꯃꯥꯟꯗꯧ ꯄꯄꯟ ꯈꯔ ꯊꯦꯡꯅ ꯆꯥꯅꯤ ꯍꯥꯏꯅ ꯃꯣꯏ ꯅꯨꯡꯊꯤꯟꯗꯅꯦ ꯆꯥꯛ ꯂꯥꯝꯃꯒ ꯑꯁꯣꯏ ꯑꯄꯥꯁꯨ ꯆꯥꯕ ꯍꯩꯅꯗꯦꯅꯅꯦ ꯈꯔ ꯊꯦꯡ ꯊꯦꯡꯅ ꯆꯥꯏ ꯃꯥꯟꯗꯧ ꯄꯄꯟ꯫ ꯂꯥꯏ ꯑꯣꯏꯈꯔꯦ꯫ ꯍꯋꯥꯏꯖꯥꯔ ꯑꯃ, ꯍꯋꯥꯏꯖꯥꯔ ꯑꯃ ꯃꯦꯠꯂꯦ꯫ ꯆꯅꯥ ꯂꯣꯏꯔꯦ꯫ ꯈꯥꯃꯦꯟꯅ ꯕꯣꯔꯥ ꯀꯩꯅꯣ ꯐꯖꯅꯤ꯫ ꯇꯪꯈꯥꯏ ꯇꯪꯈꯥꯏ꯫ ꯃꯗꯨ ꯍꯥꯞꯄ, ꯃꯗꯨ ꯀꯔꯤꯒꯤ ꯆꯤꯟ ꯊꯤꯔꯨꯗꯣꯏꯅꯣ? ꯑꯗꯩ ꯑꯂꯨ ꯃꯦꯠꯂꯦ꯫ ꯃꯗꯒꯤ ꯊꯕꯤ ꯑꯃ ꯀꯩꯅꯣ ꯇꯧꯔꯦ꯫ ꯑꯗꯒꯤ ꯀꯩꯅꯣ ꯀꯤꯍꯣꯝ ꯑꯃ ꯌꯥꯎꯔꯦ꯫ ꯀꯤꯍꯣꯝ ꯃꯁꯨꯡꯅꯤ꯫ ꯆꯤꯛꯇꯕ, ꯆꯤꯛꯇꯣꯔꯦ ꯃꯤ ꯆꯥꯛ ꯇꯣꯛ ꯂꯣꯏꯔꯒ꯫ ꯄꯄꯥꯏ ꯃꯆꯤꯟ ꯃꯅꯥꯎ ꯃꯄꯥꯅ ꯆꯥꯛ ꯑꯃ ꯄꯩ꯫ ꯁꯣꯏꯕꯨꯝ ꯑꯃꯒ ꯆꯥꯗꯣꯔꯦ꯫ ꯊꯩꯕꯣꯡ ꯂꯩꯇꯦ, ꯊꯩꯕꯣꯡ ꯂꯩꯇꯦ ꯍꯥꯏꯖꯟꯅꯔꯤ ꯃꯤꯗꯨꯅ꯫ ꯑꯗꯨꯅ ꯑꯗꯒꯤ ꯑꯗꯨꯃ ꯏꯁꯤꯡ, ꯁꯥꯒꯣꯝ ꯊꯩꯕꯣꯡ ꯆꯥꯔꯣꯏ ꯂꯩꯇꯦ꯫ ꯑꯗꯒꯤ ꯏꯁꯤꯡ ꯒ꯭ꯂꯥꯁ ꯑꯍꯨꯝ꯫ ꯂꯣꯏꯔꯦ꯫ ꯄꯄꯥꯅ ꯃꯊꯦꯜ ꯍꯥꯏꯔꯤꯁꯦ ꯌꯦꯡꯉꯨ꯫ ꯃꯃꯥꯅ ꯍꯥꯏꯕꯗꯩ ꯃꯨꯜꯂ ꯍꯥꯏꯔꯤꯅꯤꯁꯦ꯫ ꯀꯣꯔꯤꯒꯤꯅꯤ꯫ ꯑꯩꯈꯣꯏꯒꯤ ꯏꯁꯇꯤꯜ ꯌꯥꯎꯗꯦ꯫ ꯏꯁꯇꯤꯜꯗꯣ ꯂꯩꯔꯝꯃꯤꯌꯦ꯫ ꯍꯧꯖꯤꯛ ꯑꯅꯧ ꯑꯅꯧꯕ ꯃꯌꯥꯝ ꯊꯣꯛꯂꯛꯄꯅꯤꯅ ꯑꯅꯧ ꯑꯅꯧꯕ ꯇꯥꯔꯤꯕ꯫ ꯑꯗꯨ ꯑꯃ ꯍꯥꯏꯍꯧꯗ꯭ꯔꯦ꯫ ꯊꯩꯕꯣꯡ ꯃꯔꯨ ꯑꯃ꯫ ꯆꯤꯛꯄꯨ ꯆꯤꯛꯀꯦ ꯊꯩꯕꯣꯡ ꯃꯔꯨ ꯑꯩ ꯆꯤꯛꯀꯦꯁꯦ꯫ ꯃꯇꯨꯝ ꯃꯇꯨꯝꯅꯤ ꯊꯥꯛꯏꯁꯦ꯫ ꯇꯪꯈꯥꯏꯒ ꯇꯪꯈꯥꯏꯒ ꯅꯠꯇꯦ꯫ ꯆꯥꯔꯁꯦ ꯊꯩꯕꯣꯡ ꯃꯔꯨ ꯑꯣꯏꯒꯦ꯫ ꯄꯤꯌꯨ, ꯄꯤꯌꯨꯔꯥ? ꯑꯣꯏ꯫ ꯅꯣꯏ ꯁꯣꯔꯥꯠꯇꯨ ꯀꯗꯥꯏ ꯁꯣꯟꯗꯣꯏꯅꯣ? ꯑꯩꯈꯣꯏ ꯁꯒꯣꯜ ꯍꯋꯥꯏ ꯁꯣꯛ ꯇꯧꯔꯦ꯫ ꯉꯁꯤꯁꯦ ꯁꯒꯣꯜ ꯍꯋꯥꯏ ꯁꯣꯛ ꯇꯧꯔꯦ ꯑꯩꯈꯣꯏ꯫ ꯑꯗꯨꯒ ꯂꯣꯏ ꯍꯥꯞꯈ꯭ꯔꯦ꯫ ꯁꯒꯣꯜ ꯍꯋꯥꯏꯁꯦ ꯃꯃꯥꯅ ꯀꯥꯝꯃꯝꯃꯤꯔꯥ? ꯁꯒꯣꯜ ꯍꯋꯥꯏ ꯁꯣꯛ ꯑꯃ, ꯑꯗꯨꯗꯒꯤ ꯈꯥꯃꯦꯟꯒ ꯆꯅꯥꯒ ꯉꯧꯕ ꯑꯃ ꯇꯧꯔꯦ ꯉꯁꯤꯒꯤꯁꯦ꯫ ꯑꯗꯨꯒ ꯑꯩꯒ ꯈꯨꯠꯇꯨꯒꯗꯤ ꯈꯥꯃꯦꯟꯁꯦ ꯆꯥꯔꯣꯏ꯫ ꯁꯤꯗ ꯕꯣꯔꯥ ꯍꯧꯒꯦ ꯇꯧꯔꯤ, ꯑꯩꯒ ꯈꯨꯠꯇꯨꯒꯒꯤ, ꯑꯩꯈꯣꯏꯅꯤ ꯈꯤꯇꯪ ꯑꯣꯏꯅ꯫ ꯌꯥꯝꯃꯣꯏ꯫ ꯌꯦꯅꯝꯒꯅꯦ ꯑꯋꯥ ꯐꯗꯤꯒꯣꯝ, ꯃꯣꯔꯣꯛ ꯑꯇꯦꯛꯄꯁꯦ ꯍꯥꯞꯄꯅꯤ꯫ ꯁꯤ ꯍꯥꯞꯄꯒ ꯆꯥꯔꯅꯤ꯫ ꯈꯥꯃꯦꯟꯁꯦ ꯍꯥꯀꯠꯆꯕ ꯅꯨꯡꯉꯥꯏꯇꯦꯕ꯫ ꯀꯩꯀꯩ ꯃꯊꯦꯜꯅꯣ ꯑꯩꯈꯣꯏꯁꯦ? ꯈꯥꯃꯦꯟ ꯕꯖꯥ, ꯁꯒꯣꯜ ꯍꯋꯥꯏ, ꯑꯥꯂꯨ ꯏꯔꯣꯝꯕ꯫ ꯑꯗꯩ ꯆꯣꯔꯤ ꯕꯣꯔꯥ꯫ ꯑꯗꯩ ꯍꯋꯥꯏ ꯆꯥ ꯑꯃꯦꯠꯄꯤ ꯑꯃ ꯇꯧꯅꯤ꯫ ꯍꯋꯥꯏ ꯆꯥ ꯑꯃꯦꯠꯄꯤꯒ ꯂꯣꯏꯔꯦ꯫ ꯑꯩꯈꯣꯏ ꯉꯁꯤ ꯃꯦꯔꯥꯃꯦꯁ꯫ ꯉꯁꯤ ꯅꯨꯡꯁꯥꯁꯨ ꯌꯥꯝ ꯐꯖꯅ ꯁꯥꯔꯤ꯫ ꯃꯁꯛꯇꯤ ꯐꯖꯔꯦ꯫ ꯑꯩꯈꯣꯏꯒꯤ ꯉꯥ ꯍꯦꯜꯂꯤꯕ ꯅꯤꯔꯥꯃꯦꯁꯁꯤꯡꯁꯦ ꯂꯣꯏꯅ ꯍꯥꯎꯏ, ꯇꯧꯔꯨ ꯇꯧꯔꯨꯕꯗꯣ꯫ ꯃꯃꯥꯡꯗ ꯆꯥꯈꯤꯕꯗꯨꯁꯨ ꯍꯥꯎꯏ ꯄꯪꯍꯥꯎꯇ꯫ ꯃꯌꯥꯝ, ꯑꯁꯤꯁꯤꯅ ꯁꯟꯗꯥ ꯃꯇꯨꯡꯒꯤ ꯑꯣꯏꯗꯣꯏꯅꯦ꯫ ꯑꯩꯈꯣꯏ ꯗꯤꯟꯅꯔꯒꯤ ꯑꯗꯨꯝ ꯊꯧꯔꯥꯡ ꯇꯧꯈꯠꯄꯒꯤꯅꯤ꯫ ꯑꯗꯣ ꯀꯥꯔꯣꯟꯁꯦ ꯁꯨꯃꯥꯏꯅ ꯑꯗꯨꯝ ꯄꯥ ꯄꯥꯅ ꯁꯣꯏꯔꯒ ꯆꯅꯥꯒ ꯇꯧꯔꯒ ꯉꯧꯔꯒ ꯆꯥꯔꯁꯦꯅꯅꯦ ꯉꯁꯤꯁꯦ꯫ ꯑꯗꯣ ꯉꯧꯊꯣꯡꯁꯤꯗꯤ ꯑꯗꯨꯝ ꯑꯃ ꯅꯠꯇ꯭ꯔ ꯑꯃ ꯉꯧꯕꯒꯤꯁꯦ ꯑꯗꯨꯝ ꯌꯥꯎꯗ꯭ꯔꯗꯤ ꯉꯥ ꯍꯦꯟꯕꯅꯤꯅꯅꯦ꯫ ꯑꯗꯨꯗꯨꯒꯤ ꯍꯦꯟꯅꯗꯤ ꯆꯥꯔꯤꯁꯦ ꯑꯩꯈꯣꯏ ꯀꯥꯔꯣꯟꯁꯦ ꯌꯥꯝꯅ ꯆꯥꯔꯦ꯫ ꯀꯥꯔꯣꯟ, ꯈꯥꯃꯦꯟꯁꯦ꯫ ꯑꯗ ꯈꯥꯃꯦꯟꯁꯦ ꯆꯥꯕ ꯌꯥꯗꯕꯁꯨ ꯑꯗꯨꯝ ꯈꯔ ꯌꯥꯎꯅꯩꯌꯦꯕꯀꯣ꯫ ꯑꯩꯁꯨ ꯑꯗꯨꯝ ꯈꯔ ꯑꯗꯨꯝ ꯑꯦꯂꯔꯖꯤꯒꯨꯝꯕꯅꯦ ꯇꯧꯕꯗꯣ, ꯑꯗꯣ ꯈꯥꯃꯦꯟꯒꯨꯝꯕꯗꯣ ꯆꯥꯔꯒꯅꯦ ꯑꯃꯨꯛ ꯑꯗꯨꯝ ꯍꯥꯀꯠꯆꯕꯗꯣ ꯑꯃꯨꯛ ꯍꯧꯒꯠꯂꯛꯄ ꯑꯗꯨꯃꯥꯏꯅ ꯇꯧꯕ꯫ ꯑꯗꯨꯒ ꯑꯩ ꯆꯥꯗꯕꯅꯦꯕ꯫ ꯀꯣꯟꯅ ꯄꯨꯡꯐ ꯐꯔꯒ ꯆꯥꯗꯕꯗꯤ ꯀꯨꯏꯔꯦ꯫ ꯑꯩꯗꯤ ꯈꯥꯃꯦꯟꯁꯦ ꯆꯥꯕꯁꯦ ꯀꯨꯏꯔꯦ꯫ ꯑꯩꯒꯤ ꯍꯧꯒꯠꯂꯛꯄꯗꯩ ꯑꯗꯨꯝ ꯆꯥꯗ꯭ꯔꯦ꯫ ꯊꯥꯁꯦ ꯅꯧꯔꯤꯉꯩꯗꯒꯤ ꯑꯗꯨꯝ ꯊꯥ 7ꯃꯨꯛꯁꯦ ꯑꯃꯐꯥꯎ ꯆꯥꯗꯅ ꯂꯩꯔꯛꯄꯅꯦꯕ꯫ ꯑꯗꯣ ꯀꯣꯟꯅꯗꯤ ꯑꯃꯨꯛꯈꯛꯇꯤ ꯆꯥꯍꯧꯒꯦꯅꯗꯤ ꯈꯜꯂꯤ꯫ ꯑꯗꯣ ꯍꯥꯎꯅ ꯇꯧꯅ ꯉꯧꯊꯣꯡ ꯑꯝꯇꯪꯗꯤ ꯆꯥꯅꯤꯡꯉꯦꯅ꯫ ꯀꯥꯔꯣꯟꯁꯦ ꯁꯦꯝꯕ ꯂꯣꯏꯔꯦ꯫ ꯁꯤꯒ ꯆꯅꯥꯒ ꯉꯧꯗꯣꯏꯅꯤ ꯉꯁꯤꯒꯤꯁꯦ꯫ ꯉꯁꯤꯒꯤ ꯅꯤꯔꯥꯃꯦꯁꯁꯦ ꯁꯨꯃꯥꯏꯅ ꯄꯥ ꯄꯥꯅ ꯁꯣꯏꯔꯦ ꯀꯥꯔꯣꯟꯁꯦ꯫ ꯁꯨꯃꯥꯏꯅ ꯄꯥ ꯄꯥꯅ ꯁꯣꯏꯔꯦ꯫ ꯂꯣꯏꯔꯦ꯫ ꯑꯃꯈꯛ ꯊꯝꯈ꯭ꯔꯒꯦ꯫ ꯌꯥꯗ꯭ꯔꯥ? ꯌꯥꯔꯦ꯫ ꯑꯗꯒꯤ ꯃꯦꯔꯥꯃꯦꯁ ꯏꯔꯣꯝꯕ ꯂꯣꯏꯗꯣꯔꯦ꯫ ꯑꯩꯈꯣꯏ ꯅꯨꯃꯤꯠ ꯅꯤꯅꯤꯈꯛ, ꯍꯨꯝꯅꯤ ꯈꯛꯇ ꯉꯥꯏꯈ꯭ꯔꯦ ꯅꯤꯔꯥꯃꯦꯁ ꯆꯥꯕ꯫ ꯅꯨꯃꯤꯠ ꯍꯨꯝꯅꯤ ꯃꯇꯨꯡꯗ ꯑꯩꯈꯣꯏꯒꯤ ꯁꯣꯔꯥꯠ ꯑꯣꯏ꯫ ꯑꯩꯈꯣꯏꯒꯤ ꯏꯅꯥꯎꯅꯨꯄꯥꯁꯨ ꯍꯟꯗꯣꯔꯦ, ꯑꯗꯨꯒꯤ ꯃꯥꯒꯤ ꯀꯩꯅꯣ ꯌꯦꯡꯉꯨꯅꯦ, ꯍꯋꯥꯏꯖꯥꯔ ꯑꯣꯝꯃꯤꯕ꯫ ꯅꯨꯡꯁꯤꯗ꯭ꯔꯥ ꯌꯦꯡꯉꯨ, ꯁꯤꯒꯤ ꯃꯦꯔꯨꯛꯁꯤꯗ꯫ ꯃꯅꯤꯄꯨꯔꯗꯒꯤ ꯄꯨꯔꯛꯄꯗꯨꯅꯤꯁꯦ, ꯃꯃꯥꯒ ꯃꯥꯟꯙꯧꯒꯅ ꯆꯦꯡ ꯑꯣꯟꯅꯕꯒꯤ ꯑꯩꯈꯣꯏꯒꯤ ꯃꯦꯔꯨꯛꯁꯤꯗꯅꯦ, ꯃꯥꯏ ꯍꯋꯥꯏꯖꯥꯔꯁꯦ ꯃꯥ ꯄꯨꯅꯕꯩ ꯆꯞ ꯆꯥꯈ꯭ꯔꯦ꯫ ꯑꯩꯁꯦ ꯀꯤꯁꯜꯂꯒ ꯑꯃꯨꯛ ꯑꯣꯝꯃꯤ꯫ ꯁꯤ ꯌꯥꯝ ꯁꯤꯅ ꯃꯌꯥꯝꯒꯤ꯫ Think I've been here before.